Hello my YouTube family, Manipuri home maker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯒꯤ ꯍꯋꯥꯏꯖꯥꯔ ꯈꯨꯠꯂꯣꯟꯁꯤꯗꯤ ꯑꯩꯈꯣꯏꯒꯤ ꯄꯨꯝꯅꯧ ꯅꯧꯕ, ꯑꯃꯨꯛꯇ ꯎꯗ꯭ꯔꯤꯕ ꯍꯋꯥꯏꯖꯥꯔ ꯈꯨꯠꯂꯣꯟ ꯑꯣꯏꯗꯣꯏꯅꯤꯀꯣ꯫ ꯑꯗꯨꯗꯒꯤꯗꯤ ꯀꯩꯝꯇꯁꯨ ꯋꯥꯗꯕꯤ, ꯌꯥꯝꯅ ꯂꯥꯏꯅ ꯂꯣꯟꯕ ꯈꯨꯠꯂꯣꯟꯅꯦ꯫ ꯑꯗꯣ ꯃꯌꯥꯝ, ꯅꯨꯡ ꯍꯋꯥꯏ ꯃꯔꯨꯁꯦ ꯃꯁꯛ ꯌꯥꯝ ꯐꯖꯕꯅꯦ꯫ ꯑꯩꯈꯣꯏ ꯁ꯭ꯋꯥꯏꯗ ꯂꯣꯀꯦꯜꯒꯤ ꯂꯣꯛꯆꯕ ꯅꯨꯡ ꯍꯋꯥꯏ ꯃꯔꯨꯅꯤꯀꯣ꯫ ꯑꯗꯣ ꯁꯤ ꯐꯖꯅ ꯈꯞꯇꯣꯛꯑꯒ ꯐꯖꯅ ꯐꯠꯇ ꯍꯥꯎꯗꯤ ꯂꯧꯊꯣꯛꯑꯦ, ꯆꯥꯝꯊꯣꯛꯑꯦ, ꯑꯗꯨꯒ ꯑꯣꯚꯔꯅꯥꯏꯠ ꯑꯃ, ꯑꯍꯤꯡ ꯑꯃ ꯁꯨꯃꯥꯏꯅ ꯇꯤꯡꯉ ꯊꯝꯃꯝꯃꯦ꯫ ꯁꯨꯃꯥꯏꯅ ꯇꯤꯡꯊꯣꯛꯄꯁꯤꯅ ꯑꯩꯈꯣꯏꯅ ꯒ꯭ꯌꯥꯁꯁꯨ ꯁꯦꯞ ꯑꯣꯏꯔꯦ, ꯑꯗꯨꯗꯒꯤꯗꯤ ꯂꯣꯟꯕ ꯃꯇꯝꯗꯁꯨ ꯃꯇꯝꯗꯣ ꯈꯤꯇꯪ ꯁꯦꯞ ꯑꯣꯏꯔꯦꯗꯅꯀꯣ꯫ ꯑꯗꯨ ꯀꯨꯀꯔꯁꯤꯗ ꯂꯣꯏꯅ ꯍꯥꯞꯆꯤꯜꯂꯒꯦ꯫ ꯀꯦꯖꯤ ꯃꯈꯥꯏ ꯑꯃꯅꯤ ꯅꯨꯡ ꯍꯋꯥꯏꯁꯦ꯫ ꯑꯗꯨꯒ ꯑꯩꯈꯣꯏꯅ ꯍꯋꯥꯏꯖꯥꯔ ꯂꯣꯟꯕ ꯃꯇꯝꯗ ꯅꯨꯡ ꯍꯋꯥꯏꯁꯦ ꯑꯄꯧꯕ, ꯑꯀꯨꯞꯄ, ꯑꯀꯨꯞꯄꯅ ꯍꯥꯎꯏ ꯀꯥꯏꯅ ꯃꯌꯥꯝ ꯑꯃ ꯑꯗꯨꯝ ꯂꯣꯏ ꯍꯥꯏꯅꯕꯅꯦꯕ꯫ ꯑꯗꯨꯅ ꯑꯅꯤꯗꯨꯒꯤ ꯈꯦꯠꯅꯕꯗꯨꯁꯨ ꯑꯗꯨꯝ ꯍꯥꯏꯖꯔꯛꯀꯦ꯫ ꯑꯗꯣ ꯉꯁꯤꯒꯤ ꯍꯋꯥꯏꯖꯥꯔ ꯈꯨꯠꯂꯣꯟꯁꯤꯗꯤ ꯈ꯭ꯋꯥꯏꯗꯒꯤ ꯂꯥꯏꯕ, ꯑꯗꯨꯝ ꯒ꯭ꯌꯥꯁꯇ ꯊꯥꯡꯒꯠꯂꯝꯃꯒꯅꯦ ꯊꯕꯛ ꯑꯇꯩ ꯑꯗꯨꯝ ꯇꯧꯕ ꯌꯥꯔꯕꯖꯥꯠꯅꯤ꯫ ꯊꯥꯏꯅꯗꯤ ꯍꯋꯥꯏꯖꯥꯔ ꯂꯣꯟꯕꯁꯦ ꯌꯥꯝꯅ ꯂꯨꯕ ꯊꯕꯛ ꯑꯃ ꯑꯣꯏꯅ ꯂꯧꯅꯔꯝꯃꯤꯀꯣ꯫ ꯑꯩꯁꯨ ꯍꯋꯥꯏꯖꯥꯔꯁꯦ ꯑꯗꯨꯝ ꯂꯣꯜꯂꯛꯑꯦꯕ ꯊꯥꯏꯅꯗꯒꯤ꯫ ꯑꯗꯨꯅ ꯑꯣꯔꯣ ꯑꯣꯔꯣ ꯄꯥꯊꯗꯅ ꯑꯃꯨꯛꯇꯣꯏꯕꯀꯣ꯫ ꯑꯗꯨꯗꯒꯤꯗꯤ ꯍꯋꯥꯏꯖꯥꯔ ꯂꯣꯟꯕ ꯃꯇꯝꯗ ꯊꯕꯛ ꯑꯇꯩꯒ ꯇꯧ ꯌꯥꯄꯣꯠꯇꯦ, ꯑꯗꯨꯝ ꯁꯪꯉ ꯂꯩꯗꯣꯏꯅꯤ꯫ ꯄꯥꯊꯕꯗꯣ ꯈꯔ ꯁꯦꯟꯅ, ꯃꯩꯗꯣ ꯈꯔ ꯁꯦꯟꯅ, ꯑꯣꯔꯣ ꯑꯣꯔꯣ ꯄꯥꯊꯕꯗꯣ꯫ ꯑꯗꯣ ꯏꯁꯤꯡꯁꯦ ꯈꯔ ꯌꯥꯝꯅ ꯑꯗꯨꯝ ꯍꯥꯞꯄꯒꯦꯀꯣ꯫ ꯑꯩꯈꯣꯏꯒꯤ ꯃꯍꯤꯗꯨꯁꯨ ꯍꯣꯔꯦꯟ ꯂꯣꯟꯕ ꯂꯣꯏꯔꯒ ꯊꯛꯄꯗꯣ ꯌꯥꯝ ꯍꯥꯎꯕꯅꯦꯕ ꯍꯋꯥꯏꯖꯥꯔ ꯃꯍꯤꯗꯣ꯫ ꯑꯗꯨꯅ ꯍꯧꯖꯤꯛ ꯒ꯭ꯌꯥꯁ ꯑꯣꯟ ꯇꯧꯔꯒ ꯊꯥꯡꯒꯠꯂꯒꯦ꯫ ꯑꯗꯨꯒ ꯑꯩꯅ ꯅ꯭ꯌꯨ ꯇꯤꯞꯁ ꯑꯦꯟ ꯇ꯭ꯔꯤꯛ ꯍꯥꯏꯕꯗꯣ ꯃꯊꯪ ꯃꯊꯪ ꯍꯥꯏꯖꯔꯛꯀꯦꯀꯣ ꯃꯌꯥꯝ, ꯚꯤꯗꯤꯑꯣꯁꯦ ꯂꯣꯏꯕ ꯐꯥꯎꯗꯪ ꯌꯦꯡꯕꯤꯌꯨ꯫ ꯑꯗꯣ ꯑꯆꯥꯊꯥꯎꯅꯦ ꯁꯤꯒꯤꯁꯦ, ꯑꯩꯈꯣꯏꯒꯤ ꯀꯨꯀꯔꯒꯤ ꯀꯥꯝꯊꯣꯔꯛꯄꯒꯤ ꯁꯤꯒꯤ ꯑꯦꯔꯤꯌꯥ, ꯁꯤꯒꯤ ꯖꯒꯥꯁꯦ, ꯁꯤꯗ ꯐꯖꯅ ꯇꯩꯁꯟꯕꯤꯕ꯫ ꯑꯗꯣ ꯃꯥꯒꯤ ꯃꯇꯣꯟꯒꯁꯦ ꯂꯣꯏꯅꯀꯣ꯫ ꯑꯗꯨꯗꯒꯤꯗꯤ ꯀꯩꯅꯣꯒꯤ ꯀꯨꯀꯔꯒꯤ ꯃꯇꯣꯛꯇꯨꯁꯨ ꯐꯖꯅ ꯇꯩꯁꯟꯁꯦ, ꯁꯤꯒꯤ ꯀꯩꯅꯣꯁꯦ, ꯀꯥꯝꯊꯣꯔꯛꯀꯗꯕ ꯖꯒꯥꯁꯤꯡꯁꯦ꯫ ꯑꯗꯣ ꯃꯌꯥꯝꯁꯨ ꯈꯪꯕꯤꯕꯕꯨꯗꯤ ꯌꯥꯎꯕꯤꯔꯝꯒꯅꯤ, ꯑꯗꯨ ꯑꯣꯏꯇꯥꯔꯁꯨ ꯈꯪꯗꯕꯁꯤꯡꯗ ꯁꯨꯃꯥꯏꯅ ꯈꯪꯕꯁꯦ ꯌꯥꯝ ꯅꯨꯡꯉꯥꯏꯕꯅꯦ꯫ ꯑꯩꯁꯨ ꯈꯨꯅꯨꯡꯉꯥꯏ ꯑꯃ ꯇꯧꯋꯦ꯫ ꯑꯗꯨꯅ ꯁꯨꯃꯥꯏꯅ ꯍꯋꯥꯏꯖꯥꯔ ꯂꯣꯜꯂꯒ ꯑꯗꯨꯝ ꯊꯕꯛ ꯑꯇꯩ ꯃꯌꯥꯝ ꯑꯃ ꯇꯧꯔꯁꯨ ꯌꯥꯔꯦ꯫ ꯀꯩꯝꯇ ꯍꯋꯥꯏꯖꯥꯔ ꯂꯣꯜꯂꯦ ꯍꯥꯏꯕꯒꯤ ꯋꯥꯕ ꯀꯩꯝ ꯂꯩꯇ꯭ꯔꯦꯀꯣ꯫ ꯑꯗꯨꯗꯒꯤꯗꯤ ꯍꯧꯖꯤꯛꯀꯤ ꯀꯨꯀꯔꯗꯣ ꯇꯩꯁꯟꯕ ꯂꯣꯏꯔꯦ, ꯀꯨꯀꯔꯒꯤ ꯃꯈꯨꯝꯗꯣ꯫ ꯑꯗꯨꯗꯒꯤꯗꯤ ꯁꯤꯒꯤ ꯃꯃꯥꯏꯁꯦ, ꯁꯤ ꯑꯃꯨꯛ ꯐꯖꯅ ꯇꯩꯁꯟꯒꯦ꯫ ꯑꯗꯣ ꯃꯌꯥꯝ, ꯑꯩꯈꯣꯏꯒꯤ ꯑꯆꯥꯊꯥꯎ ꯈꯔ ꯍꯩꯖꯤꯜꯂꯒ ꯄꯥꯗꯕ ꯐꯕꯅꯤ ꯀꯥꯏꯗꯣ ꯑꯗꯨꯝ ꯈꯔꯗꯤ ꯄꯥꯗꯕꯅꯤꯀꯣ, ꯈꯤꯇꯪ ꯍꯟꯊꯔꯒꯁꯨ꯫ ꯑꯗꯣ ꯁꯨꯃꯥꯏꯅ ꯇꯩꯕꯁꯤꯅ, ꯁꯤꯅ ꯈ꯭ꯋꯥꯏꯗꯒꯤ ꯕꯦꯁꯅꯤ, ꯁꯤꯗꯤ ꯑꯃꯐꯥꯎ ꯄꯥꯗꯗꯝꯅꯦ꯫ ꯑꯗꯨꯅ ꯍꯧꯖꯤꯛ ꯀꯥꯝꯕ ꯀꯥꯟꯗ ꯃꯌꯥꯝꯗꯁꯨ ꯎꯠꯆꯔꯛꯀꯦ꯫ ꯑꯗꯣ ꯑꯩꯈꯣꯏꯅ ꯒ꯭ꯌꯥꯁꯁꯦ ꯂꯣ ꯅꯠꯇ꯭ꯔꯒ ꯃꯤꯗꯤꯌꯝ ꯐ꯭ꯂꯦꯝꯗ ꯊꯝꯃꯒ ꯃꯤꯅꯤꯠ 40-50ꯃꯨꯛ ꯀꯥꯝꯃꯁꯦꯀꯣ꯫ ꯑꯩꯈꯣꯏꯒꯤ ꯀꯩꯅꯣꯁꯦ 20ꯃꯨꯛꯀꯨꯝꯕ ꯀꯥꯝꯍꯜꯂꯁꯦꯕ꯫ ꯑꯗꯣ ꯃꯥꯒꯤ ꯍꯋꯥꯏꯖꯥꯔ ꯃꯍꯤꯁꯦ ꯈꯤꯇꯪ ꯃꯥꯒꯤ ꯃꯅꯤꯜ ꯑꯣꯏ ꯀꯔꯤ ꯑꯣꯏ ꯀꯥꯝꯊꯣꯔꯛꯄ ꯈꯤꯇꯪꯗꯤ ꯇꯥꯔꯛꯀꯅꯦꯕꯀꯣ꯫ ꯑꯗꯨ ꯑꯣꯏꯔꯁꯨ ꯃꯈꯥ ꯌꯧꯅ ꯑꯝꯇ ꯆꯦꯟꯊꯗꯕꯅꯤꯀꯣ꯫ ꯍꯧꯖꯤꯛ 20ꯃꯨꯛ ꯀꯥꯝꯃꯦ, ꯂꯣꯏꯁꯤꯜꯂꯒꯦ꯫ ꯑꯗꯨꯗꯒꯤꯗꯤ ꯑꯩ ꯁꯤ ꯍꯩꯕꯣꯡ ꯃꯅꯥꯁꯦ ꯐꯖꯅ ꯆꯥꯝꯊꯣꯛꯑꯒ ꯃꯆꯨꯝ ꯐꯖꯅ ꯇꯥꯍꯜꯂ ꯀꯪꯍꯜꯂ ꯔꯦꯗꯤꯗ ꯊꯝꯃꯦꯀꯣ꯫ ꯑꯗꯨ ꯁꯤꯒꯤ ꯉꯥꯔꯨꯕꯥꯛꯁꯤꯗ ꯑꯣꯏꯅ ꯌꯣꯝꯃꯒꯦꯀꯣ꯫ ꯑꯗꯨꯅ ꯃꯈꯥꯁꯦ ꯐꯤ ꯑꯃ ꯁꯨꯃꯥꯏꯅ ꯊꯥꯖꯤꯜꯂꯒꯦ꯫ ꯑꯗꯨꯒ ꯑꯩꯈꯣꯏꯒꯤ ꯍꯋꯥꯏꯖꯥꯔ ꯃꯅꯥ, ꯑꯁꯤ ꯍꯩꯕꯣꯡ ꯃꯅꯥꯁꯦ ꯀꯩꯒꯨꯝꯕ ꯐꯪꯗꯕ ꯂꯩꯇꯕ, ꯃꯤ ꯂꯝꯗꯒ ꯁꯦꯝꯕ ꯈꯣꯠꯄ ꯑꯣꯏꯔꯒꯁꯨ ꯑꯩꯈꯣꯏꯒꯤ ꯀꯣꯇꯟꯒꯤ ꯐꯤ ꯃꯆꯨ ꯑꯇꯩ ꯅꯠꯇꯕ ꯑꯉꯧꯕ ꯑꯃꯗ ꯑꯗꯨꯝ ꯁꯦꯝꯕ ꯌꯥꯕꯅꯤꯀꯣ꯫ ꯍꯋꯥꯏꯖꯥꯔ ꯐꯖꯅ ꯑꯗꯨꯝ ꯑꯣꯟꯕꯅꯤ ꯆꯞ ꯃꯥꯟꯅꯅ꯫ ꯑꯗꯣ ꯑꯁꯤ ꯍꯩꯕꯣꯡ ꯃꯅꯥꯁꯦ ꯑꯩꯈꯣꯏꯒꯤ ꯃꯊꯛ ꯃꯈꯥꯁꯦ ꯑꯣꯟꯊꯣꯛꯄꯤꯔꯒ ꯁꯨꯃꯥꯏꯅ ꯁꯦꯝꯕꯤꯌꯨꯀꯣ꯫ ꯃꯥꯒꯤ ꯑꯩꯈꯣꯏꯒꯤ ꯃꯅꯤꯡ ꯊꯪꯕꯒꯤꯁꯦ, ꯁꯤꯁꯦ ꯖꯨ ꯖꯨ ꯂꯥꯎꯕꯅꯦꯕ꯫ ꯃꯥꯒꯤ ꯖꯨ ꯖꯨ ꯂꯥꯎꯕꯁꯤꯗ ꯑꯩꯈꯣꯏꯒꯤ ꯍꯋꯥꯏꯁꯦ ꯍꯥꯞꯄꯒ ꯌꯥꯝ ꯐꯖꯅ ꯐꯔꯃꯦꯟ ꯇꯧꯕꯅꯦꯕ꯫ ꯍꯋꯥꯏꯖꯥꯔꯗꯣ ꯁꯨꯡꯁꯣꯏ ꯁꯣꯏꯗꯕꯅꯦ꯫ ꯍꯋꯥꯏꯖꯥꯔ ꯌꯥꯝ ꯐꯖꯅ ꯑꯣꯟꯕꯅꯦ꯫ ꯑꯗꯣ ꯃꯅꯥꯁꯤꯡꯁꯦ ꯃꯔꯣꯟ ꯃꯔꯣꯟ ꯂꯣꯟꯕ ꯌꯥꯕ ꯂꯣꯟꯖꯜꯂꯦ, ꯐꯤ ꯃꯌꯥꯝ ꯌꯣꯝꯗ꯭ꯔꯁꯨ ꯌꯥꯔꯦꯀꯣ꯫ ꯑꯗꯨ ꯁꯤ ꯔꯦꯗꯤꯗ ꯊꯝꯈ꯭ꯔꯒꯦ꯫ ꯁꯨꯃꯥꯏꯅ ꯁꯠ ꯂꯥꯎꯅ ꯑꯩꯈꯣꯏꯒꯤ ꯍꯋꯥꯏꯖꯥꯔꯗꯣ ꯍꯥꯞꯆꯤꯟꯅꯕ ꯍꯋꯥꯏꯗꯣ, ꯑꯗꯨ ꯀꯨꯀꯔꯁꯨ ꯌꯥꯔꯕ ꯌꯦꯡ꯫ ꯑꯗꯣ ꯍꯋꯥꯏꯗꯣ ꯃꯨꯜꯂꯕ ꯑꯃꯨꯛꯇꯪ ꯌꯦꯡꯁꯤꯀꯣ꯫ ꯈꯨꯠꯅ ꯄꯥꯏꯕꯗ ꯑꯩꯈꯣꯏꯒꯤ ꯕꯔ ꯕꯔ ꯇꯣꯏꯕꯗꯣ, ꯑꯩꯈꯣꯏꯒꯤ ꯆꯦꯡ ꯆꯪꯕ ꯃꯥꯟꯕ ꯈꯣꯠꯄ ꯑꯝꯇ ꯌꯥꯎꯍꯜꯂꯣꯏꯗꯣꯏꯅꯦ ꯃꯥꯗꯤ꯫ ꯌꯥꯝ ꯐꯖꯅ ꯄꯦꯠꯀꯗꯕꯅꯦ, ꯍꯥꯏꯐꯦꯠꯇꯪ ꯄꯥꯏꯕꯗ ꯕꯦꯔꯦ ꯂꯥꯎꯅ ꯄꯦꯠꯂꯤꯁꯦ꯫ ꯑꯗꯣ ꯁꯤ ꯌꯥꯝ ꯐꯖꯅ ꯃꯨꯜꯂꯕꯅꯤꯀꯣ꯫ ꯑꯗꯨꯅ ꯁ꯭ꯇꯦꯅꯔ ꯑꯃꯗ ꯐꯖꯅ ꯆꯨꯝꯊꯣꯛꯑꯒꯦ꯫ ꯑꯗꯨꯒ ꯁꯤꯒꯤ ꯀꯩꯅꯣꯁꯦ, ꯍꯋꯥꯏꯖꯥꯔ ꯂꯣꯟꯕꯒꯤ ꯃꯍꯤꯁꯦ ꯊꯛꯇꯣꯏꯅꯤꯀꯣ꯫ ꯁꯤꯁꯦ ꯌꯥꯝ ꯍꯥꯎꯕꯅꯦꯕ꯫ ꯑꯗꯣ ꯃꯄꯪꯁꯨ ꯈꯔ ꯊꯝꯍꯧꯔꯒꯦ꯫ ꯑꯗꯣ ꯍꯋꯥꯏꯖꯥꯔ ꯂꯣꯟꯕ ꯅꯠꯇꯕ ꯑꯩꯗꯤ ꯑꯗꯨꯝ ꯁꯨꯃꯥꯏꯅ ꯑꯗꯨꯝ ꯀꯥꯝꯃꯒ ꯃꯍꯤ ꯆꯥꯕꯩꯁꯨ ꯑꯗꯨꯝ ꯆꯥꯏꯌꯦꯕꯀꯣ꯫ ꯑꯗꯨ ꯁꯤ ꯂꯧꯊꯣꯛꯑꯒ ꯃꯍꯤꯁꯦ ꯍꯩꯖꯤꯜꯂꯒ ꯑꯩꯈꯣꯏꯒꯤ ꯃꯍꯤꯁꯦ ꯑꯩꯅ ꯃꯍꯤ ꯆꯥꯅꯕꯒꯤꯗꯃꯛꯇ ꯈꯔ ꯌꯥꯝꯅ ꯍꯥꯞꯆꯤꯟꯕꯅꯦꯕ꯫ ꯑꯗꯣ ꯍꯥꯏꯐꯦꯠꯇꯪ ꯉꯥꯛꯇꯪ ꯂꯣꯟꯒꯦ ꯅꯪꯅꯅꯕ꯫ ꯑꯗꯨꯗꯒꯤꯗꯤ ꯑꯩꯈꯣꯏꯒꯤ ꯍꯋꯥꯏꯁꯤꯗ ꯌꯥꯎꯔꯤꯕ ꯑꯩꯈꯣꯏꯒꯤ ꯈꯔꯤꯒꯤ ꯀꯩꯅꯣꯁꯦ, ꯁꯔꯨꯛꯁꯦ ꯅꯪ ꯅꯪ ꯂꯥꯎꯕꯁꯦꯀꯣ, ꯁꯤꯁꯦ ꯐꯖꯅ ꯑꯃꯨꯛ ꯏꯁꯤꯡ ꯑꯁꯥꯕꯅ ꯆꯥꯝꯊꯣꯛꯀꯗꯣꯏꯅꯤꯀꯣ꯫ ꯏꯁꯤꯡ ꯕꯨꯗꯣꯡ ꯕꯨꯗꯣꯡ ꯁꯧꯕ ꯏꯁꯤꯡꯗꯨꯅꯤꯀꯣ, ꯌꯥꯝ ꯁꯥꯕꯗꯣ꯫ ꯑꯗꯣ ꯃꯥꯁꯤꯅ ꯐꯖꯅ ꯆꯥꯝꯊꯣꯛꯑꯒ ꯂꯧꯊꯣꯛꯀꯗꯣꯏꯅꯦꯕ ꯑꯩꯈꯣꯏꯒꯤ ꯈꯔꯤꯒꯤ ꯁꯔꯨꯛꯁꯤꯡꯗꯣ꯫ ꯑꯗꯨꯒ ꯁ꯭ꯇꯦꯅꯔꯁꯤꯗ ꯑꯃꯨꯛ ꯐꯖꯅ ꯆꯨꯝꯊꯣꯛꯑꯒꯦ꯫ ꯑꯗꯨꯒ ꯃꯆꯨꯝ ꯑꯩꯈꯣꯏꯒꯤ ꯏꯁꯤꯡꯁꯦ ꯑꯃꯠꯇ ꯌꯥꯎꯍꯟꯕꯤꯔꯣꯏꯗꯣꯏꯅꯤꯀꯣ, ꯍꯧꯖꯤꯛꯀꯤ ꯉꯁꯥꯏꯒꯤ ꯑꯁꯤ ꯍꯩꯕꯣꯡ ꯃꯅꯥ ꯁꯦꯝꯈꯤꯕꯗꯣ ꯍꯩꯖꯤꯟꯅꯅꯕ꯫ ꯑꯗꯨꯗ ꯍꯩꯖꯤꯟꯕꯗ ꯏꯁꯤꯡꯁꯦ ꯃꯔꯤ ꯑꯝꯇ ꯌꯥꯎꯍꯜꯂꯣꯏꯁꯦ꯫ ꯌꯥꯝ ꯐꯖꯅ ꯆꯨꯝꯊꯣꯛꯁꯦꯕ꯫ ꯑꯗꯨꯒ ꯑꯩꯈꯣꯏꯒꯤ ꯍꯋꯥꯏꯁꯤꯁꯨ ꯏꯪꯍꯟꯕ ꯌꯥꯗꯦꯀꯣ꯫ ꯑꯗꯨꯝ ꯁꯨꯃꯥꯏꯅ ꯇꯧꯔꯤꯉꯩꯗ ꯑꯗꯨꯝ ꯆꯞ ꯆꯥꯔꯛꯄꯅꯤꯗ꯫ ꯑꯗꯨ ꯃꯆꯨꯝ ꯀꯩꯀꯥꯁꯦ ꯐꯖꯅ ꯂꯣꯏ ꯂꯧꯊꯣꯛꯀꯦ꯫ ꯑꯗꯨꯒ ꯑꯩꯈꯣꯏꯒꯤ ꯍꯋꯥꯏꯖꯥꯔꯁꯤꯁꯨ, ꯍꯋꯥꯏꯁꯤꯁꯨ ꯌꯥꯝꯅ ꯁꯥꯔꯒ ꯁꯠ ꯂꯥꯎꯅ ꯍꯥꯞꯆꯤꯟꯕ ꯅꯠꯇꯕ, ꯑꯩꯈꯣꯏꯒꯤ ꯂꯨꯝꯕꯨ ꯁꯥꯕꯒꯤ ꯆꯥꯡꯗꯣ ꯑꯗꯨꯝ ꯆꯞ ꯆꯥꯕꯅꯦꯕ꯫ ꯑꯗꯨꯀꯥꯟꯗꯨꯗ ꯁꯨꯃꯥꯏꯅ ꯍꯥꯞꯆꯤꯟꯕꯤꯔꯒ ꯐꯖꯅ ꯅꯤꯛꯁꯤꯟꯕꯤꯔꯕ꯫ ꯁꯤꯗꯒꯤꯗꯤ ꯈꯨꯠ ꯊꯦꯡꯕ ꯌꯥꯗ꯭ꯔꯦꯀꯣ꯫ ꯑꯗꯨꯅ ꯈꯥꯕꯩꯅꯅꯤ ꯈꯪꯗꯦ, ꯁꯨꯃꯥꯏꯅ ꯅꯤꯛꯁꯟꯕꯅꯤ ꯈꯪꯗꯦ ꯇꯧꯔꯒ ꯃꯈꯨꯝꯁꯦ ꯑꯃꯨꯛ ꯈꯨꯝꯖꯤꯜꯂꯒꯦ꯫ ꯉꯁꯥꯏꯒꯤ ꯑꯁꯤ ꯍꯩꯕꯣꯡ ꯃꯅꯥꯗꯣ, ꯑꯗꯨꯒꯤ ꯃꯊꯨꯟꯗꯣ, ꯑꯗꯨꯗꯨꯅ ꯖꯨ ꯖꯨ ꯂꯥꯎꯕ ꯃꯊꯨꯟꯗꯨꯅ ꯁꯨꯃꯥꯏꯅ ꯊꯦꯡꯗꯣꯏꯅꯤꯀꯣ꯫ ꯑꯗꯨ ꯁꯤꯁꯨ ꯃꯔꯣꯟ ꯃꯔꯣꯟ ꯃꯌꯥꯝ ꯑꯃ ꯀꯨꯞꯁꯜꯂꯒꯦ꯫ ꯑꯗꯨ ꯐꯖꯅ ꯌꯥꯝ ꯆꯦꯠꯅ ꯅꯤꯛ ꯅꯤꯛ ꯂꯥꯎꯅ ꯌꯩꯁꯟꯕꯤꯔꯕꯀꯣ꯫ ꯑꯗꯨꯒ ꯐꯤꯁꯤꯅ ꯐꯖꯅ ꯌꯣꯝꯁꯤꯜꯂꯒ, ꯑꯩꯈꯣꯏꯒꯤ ꯀꯥꯂꯦꯟꯗ ꯑꯣꯏꯔꯗꯤ ꯅꯨꯃꯤꯠ 3ꯅꯤꯗ ꯑꯗꯨꯝ ꯀꯥꯏꯕ ꯌꯥꯕꯅꯦꯕ, ꯑꯗꯨꯅ ꯅꯤꯡꯊꯝꯊꯥꯗꯗꯤ ꯅꯨꯃꯤꯠ 5ꯅꯤꯗꯤ ꯀꯝꯄꯜꯁꯔꯤ ꯑꯗꯨꯝ ꯆꯪꯉꯦ꯫ ꯑꯗꯨꯗꯒꯤꯗꯤ ꯊꯥꯏꯅꯗꯧꯅ ꯐꯨꯡꯒꯥ ꯅꯨꯡꯒꯥ ꯂꯩꯗꯅ ꯑꯩꯈꯣꯏꯒꯤ ꯃꯩꯁꯥꯁꯦ ꯑꯗꯨꯝ ꯂꯣꯛꯇꯅ ꯂꯩꯔꯒꯗꯤ ꯅꯨꯃꯤꯠ 3ꯅꯤꯗ ꯑꯗꯨꯝ ꯌꯥꯕꯅꯦꯕꯀꯣ꯫ ꯅꯤꯡꯊꯝꯊꯥꯗꯗꯤ ꯃꯩꯁꯦ ꯑꯗꯨꯝ ꯍꯧꯋꯤꯗꯅ ꯊꯥꯏꯅꯗꯤ꯫ ꯑꯗꯨꯗꯒꯤꯗꯤ ꯑꯩꯈꯣꯏꯅ ꯑꯣꯚꯟꯒꯨꯝꯕ ꯂꯩꯔꯒꯁꯨ ꯑꯣꯚꯟꯗ ꯄ꯭ꯔꯤ ꯍꯤꯠ ꯇꯧꯔꯒ ꯈꯤꯇꯪ ꯁꯥꯍꯜꯂꯒ ꯃꯅꯨꯡꯗꯨꯗ ꯊꯝꯃꯁꯨ ꯌꯥꯕꯅꯦ ꯅꯨꯡꯗꯥꯡꯗꯁꯨ ꯑꯗꯨꯝ꯫ ꯑꯗꯨꯅ ꯑꯌꯨꯛ ꯅꯨꯡꯊꯤꯟꯗ ꯁꯨꯃꯥꯏꯅ ꯅꯨꯡꯁꯥ ꯐꯧꯕꯤꯔꯕ, ꯑꯗꯨꯒ ꯅꯨꯡꯗꯥꯡꯗꯅ ꯑꯩꯈꯣꯏꯒꯤ ꯆꯥꯛꯁꯪꯒꯤ ꯒ꯭ꯌꯥꯁ ꯃꯅꯥꯛ ꯑꯗꯨꯋꯥꯏꯗ ꯑꯗꯨꯝ ꯊꯝꯕꯤꯌꯣꯕꯀꯣ, ꯃꯩꯁꯥ ꯈꯔ ꯈꯔ ꯐꯪꯅꯕ꯫ ꯑꯗꯨ ꯍꯧꯖꯤꯛ ꯅꯨꯃꯤꯠ 5ꯅꯤꯒꯤ ꯃꯇꯨꯡꯗ ꯌꯦꯡꯉꯁꯦ ꯃꯌꯥꯝ꯫ ꯃꯅꯝꯒꯗꯤ ꯐꯖꯅ ꯂꯥꯛꯑꯦ ꯑꯗꯨꯝ꯫ ꯑꯗꯣ ꯁꯤꯒꯤ ꯍꯋꯥꯏꯖꯥꯔ ꯃꯔꯨꯁꯦ ꯑꯩꯈꯣꯏꯒꯤ ꯃꯔꯨ ꯈꯔ ꯄꯧꯕꯗꯨꯅꯤꯀꯣ꯫ ꯑꯗꯣ ꯃꯌꯥꯝꯅꯁꯨ ꯑꯗꯨꯝ ꯍꯥꯏꯅꯕꯅꯦ ꯍꯋꯥꯏꯖꯥꯔ ꯃꯔꯨ ꯑꯀꯨꯞꯄꯗꯨꯅ ꯍꯥꯎꯋꯦꯅ꯫ ꯑꯗꯨꯒꯤ ꯃꯔꯝꯗꯨꯁꯨ ꯍꯥꯏꯖꯔꯛꯀꯦ꯫ ꯑꯩꯈꯣꯏꯒꯤ ꯍꯋꯥꯏꯖꯥꯔ ꯃꯔꯨ ꯑꯀꯨꯞꯄꯗꯨꯅꯅꯦ ꯍꯦꯟꯅ ꯃꯥꯒꯤ ꯀꯩꯅꯣꯗꯣ, ꯍꯋꯥꯏꯖꯥꯔꯒꯤ ꯐꯔꯃꯦꯟ ꯇꯧꯕꯒꯤ ꯁ꯭ꯃꯦꯜꯗꯣ ꯌꯥꯝ ꯁ꯭ꯇ꯭ꯔꯣꯡ ꯑꯣꯏꯕꯅꯦꯕ꯫ ꯑꯗꯣ ꯀꯩꯒꯨꯝꯕ ꯑꯦꯁꯃꯥ ꯂꯩꯕ, ꯑꯦꯂꯔꯖꯤ ꯂꯩꯕ, ꯑꯩꯈꯣꯏꯒꯤ ꯍꯋꯥꯏꯖꯥꯔꯗꯤ ꯆꯥꯅꯤꯡꯕ ꯂꯩꯗꯥꯏꯅꯦ, ꯑꯗꯨꯗꯣ ꯁꯤꯒꯤ ꯁꯨꯒꯨꯝꯕ ꯃꯔꯨ ꯑꯆꯧꯕꯁꯦ ꯑꯣꯏꯅ ꯇꯧꯕꯤꯌꯣ꯫ ꯑꯩꯈꯣꯏꯒꯤ ꯃꯅꯝꯗꯣ ꯍꯥꯗꯕꯅꯦꯕ ꯀꯩꯁꯨ, ꯌꯥꯝꯅ ꯁ꯭ꯇ꯭ꯔꯣꯡ ꯑꯣꯏꯗꯕꯅꯦꯕ ꯃꯔꯨ ꯈꯔ ꯆꯥꯎꯕꯁꯤꯅ꯫ ꯑꯗꯨ ꯃꯥꯒꯤ ꯃꯅꯝꯗꯣ ꯈꯦꯠꯅꯕꯒꯤ ꯋꯥꯅꯤꯗ꯫ ꯑꯗꯨ ꯌꯥꯝ ꯐꯖꯅꯗꯤ ꯑꯣꯜꯂꯦ, ꯃꯅꯝ ꯑꯗꯨꯝ ꯐꯖꯅ ꯅꯝꯃꯦ꯫ ꯌꯥꯝ ꯐꯖꯅ ꯑꯩꯈꯣꯏꯒꯤ ꯃꯔꯣꯛ ꯀꯥꯕ ꯍꯥꯏꯕꯗꯣ ꯍꯋꯥꯏꯖꯥꯔ ꯂꯣꯟꯕꯗ, ꯑꯗꯨꯒꯤ ꯃꯔꯣꯛꯇꯣ ꯌꯥꯝ ꯐꯖꯅ ꯀꯥꯔꯦꯀꯣ꯫ ꯑꯗꯨ ꯃꯩ ꯈꯔ ꯈꯔ ꯂꯣꯛꯑꯗꯤ ꯑꯃꯨꯛ ꯍꯦꯟꯅ ꯀꯥꯕꯅꯤ꯫ ꯑꯗꯨꯒ ꯃꯥꯒꯤ ꯃꯆꯨ ꯉꯧꯔꯤꯁꯤꯁꯨ ꯑꯩꯈꯣꯏꯒꯤ ꯃꯆꯨ ꯈꯤꯇꯪ ꯉꯧꯔꯤꯁꯦ ꯉꯁꯥꯏꯒꯤ ꯂꯣꯀꯦꯜꯒꯤꯗꯣ ꯑꯣꯏꯕꯩꯅꯤꯀꯣ꯫ ꯃꯔꯤ ꯃꯔꯤꯒ ꯁꯝꯅꯕꯅꯤ, ꯌꯦꯡꯕꯤꯌꯨꯀꯣ ꯃꯌꯥꯝ꯫ ꯑꯗꯣ ꯑꯩꯈꯣꯏꯒꯤ ꯍꯋꯥꯏꯖꯥꯔ ꯃꯆꯥ ꯑꯀꯨꯞꯄꯗꯣ, ꯍꯋꯥꯏ ꯃꯔꯨ ꯑꯀꯨꯞꯄꯗꯣ, ꯑꯗꯨꯅꯗꯤ ꯑꯃꯨꯛ ꯍꯦꯟꯗꯣꯏꯅꯦꯕ꯫ ꯑꯁ, ꯃꯅꯝꯒꯗꯤ ꯑꯔꯣꯏꯕꯤꯅꯦ ꯑꯗꯨꯒꯤ ꯍꯋꯥꯏꯖꯥꯔ ꯀꯩꯅꯣꯗꯨꯗꯤ, ꯃꯆꯥꯗꯨꯗꯤ꯫ ꯑꯗꯣ ꯑꯩꯗꯤ ꯁꯤꯒꯤ ꯈꯤꯇꯪ ꯄꯧꯕꯁꯤꯅꯕꯨ ꯍꯦꯟꯅꯕꯨ ꯅꯨꯡꯉꯥꯏꯖꯩ, ꯃꯅꯝ ꯈꯤꯇꯪ ꯋꯥꯠꯄꯁꯤꯅ꯫ ꯑꯗꯣ ꯁꯨꯃꯥꯏꯅ ꯑꯩꯈꯣꯏꯒꯤ ꯀꯣꯟ ꯑꯃꯗ ꯍꯥꯞꯆꯤꯜꯂꯒ ꯑꯌꯨꯛꯀꯤ ꯆꯥꯛ ꯊꯣꯡꯕꯗ ꯉꯥꯛꯇꯪ ꯑꯃꯨꯛ ꯁꯥꯍꯟꯕꯤꯕꯀꯣ꯫ ꯒ꯭ꯌꯥꯁ ꯑꯣꯟ ꯇꯧꯔꯒ ꯈꯤꯇꯪ ꯁꯦꯀꯦꯟ 5-10 ꯐꯠ ꯂꯥꯎ ꯁꯥꯗꯣꯛꯍꯟꯕ, ꯑꯗꯒꯤ ꯅꯨꯡꯗꯥꯡꯗ ꯑꯃꯨꯛ ꯆꯥꯛ ꯊꯣꯡꯉꯤꯉꯩꯗ ꯐꯠ ꯂꯥꯎꯅ ꯁꯥꯗꯣꯛꯍꯟꯕ, ꯑꯗꯨꯃꯥꯏꯅ ꯇꯧꯔꯒꯅꯦ ꯅꯨꯃꯤꯠ 15ꯅꯤ, ꯊꯈꯥꯏ ꯑꯃ ꯍꯦꯟꯅ ꯑꯗꯨꯝ ꯊꯝꯃꯒ ꯆꯥꯕ ꯌꯥꯕꯅꯤꯀꯣ ꯃꯌꯥꯝ꯫ ꯑꯗꯨ ꯁꯨꯃꯥꯏꯅ ꯊꯝꯃꯒ ꯂꯧꯊꯣꯛ ꯂꯧꯊꯣꯛꯑ ꯆꯥꯗꯣꯏꯅꯦ꯫ ꯑꯗꯨꯗꯤ ꯑꯩꯒꯤ ꯅꯨꯡꯁꯤꯔꯕ ꯚꯤꯌꯨꯋꯔꯁꯤꯡꯅ ꯚꯤꯗꯤꯑꯣꯁꯦ ꯈꯤꯇꯪ ꯀꯥꯟꯅꯩ, ꯅꯨꯡꯉꯥꯏ ꯍꯥꯏꯅ ꯈꯟꯕꯤꯔꯒꯗꯤ ꯂꯥꯏꯛ ꯑꯃꯃꯝꯇꯪ ꯅꯝꯕꯤꯔꯝꯃꯣ꯫ ꯉꯁꯤꯒꯤꯗꯤ ꯕꯥꯏ ꯕꯥꯏ꯫